ꯃꯇꯝꯒꯤ ꯃꯅꯤꯄꯨꯔꯤ ꯋꯥꯔꯤ ꯆꯦꯅꯦꯜ ꯑꯁꯤꯕꯨ ꯇꯥꯕꯤꯔꯤꯕ ꯈ꯭ꯋꯥꯏ ꯄꯨꯝꯅꯃꯛꯄꯨ ꯇꯔꯥꯝ ꯂꯧꯖꯔꯤ. ꯉꯁꯤꯁꯨ ꯄꯨꯗꯨꯅ ꯂꯥꯛꯆꯔꯤ. ꯅꯨꯡꯁꯤ ꯄꯔꯃꯤꯁꯟ 30 ꯁꯨꯕ ꯇꯥꯡꯀꯛ ꯃꯌꯥꯝꯒ ꯑꯃꯨꯛ ꯄꯨꯟꯅ ꯇꯥꯃꯤꯟꯅꯔꯁꯤ. ꯆꯤꯡꯈꯩꯒ ꯗꯦꯅꯦꯜꯒ ꯄꯨꯟꯅꯁꯨ ꯌꯥꯔꯤꯛ ꯉꯥꯟꯕꯅ ꯂꯩ ꯍꯥꯏꯔꯤꯕ ꯃꯐꯝꯗꯨ ꯐꯥꯎ ꯂꯥꯛꯑꯦ. ꯒꯥꯔꯤ ꯑꯗꯨꯝ ꯊꯧꯔꯛꯄ ꯂꯝꯕꯤꯗꯣ ꯅꯨꯃꯤꯗꯥꯡ ꯑꯣꯏꯁꯨ ꯑꯣꯏꯅ ꯂꯥꯛꯂꯤꯕꯗꯣ ꯗꯦꯅꯦꯜ ꯉꯛꯅ ꯆꯤꯡꯈꯩꯗ ꯌꯦꯡꯂꯛꯇꯨꯅ, "ꯁꯤꯗꯤ ꯊꯥꯏꯅ..." ꯆꯤꯡꯈꯩꯅ ꯃꯈꯥ ꯇꯥꯔꯛꯏ, "ꯂꯂꯩ ꯃꯊꯤꯕ ꯈꯪꯗꯦ ꯍꯥꯏꯕꯩ ꯃꯥꯅ ꯍꯦꯛ ꯆꯠꯄ ꯃꯐꯝꯗꯨꯅꯤ." ꯆꯤꯡꯈꯩꯁꯨ ꯂꯥꯛꯂꯤꯕ ꯈꯨꯜꯗꯨꯒꯤ ꯃꯆꯤꯟꯗ ꯂꯩꯔꯤꯕ ꯕꯦꯅꯔ ꯃꯄꯥ ꯑꯗꯨꯋꯥꯏꯗ ꯒꯥꯔꯤꯗꯨ ꯈꯥꯝꯃꯤ. ꯑꯗꯨꯒ ꯀꯨꯝꯊꯔꯛꯇꯨꯅ ꯕꯦꯅꯔ ꯃꯅꯥꯛ ꯇꯝꯅ ꯆꯪꯂꯛꯏ. ꯍꯦꯛ ꯆꯪꯒꯦ ꯇꯧꯕꯒ ꯌꯥꯔꯤꯛ ꯉꯥꯟꯕꯅ ꯍꯥꯏꯔꯤ ꯃꯈꯨꯠꯇ ꯌꯨ ꯆꯦꯈꯥꯎ ꯑꯅꯤꯃꯨꯛ ꯄꯥꯏꯔꯒ ꯊꯣꯛꯂꯛꯄꯗꯨ ꯃꯈꯣꯏ ꯑꯅꯤꯒ ꯊꯦꯡꯒꯥꯏꯅꯔꯦ. ꯆꯤꯡꯈꯩꯅ ꯌꯥꯔꯤꯛ ꯉꯥꯟꯕꯕꯨ ꯉꯥꯛꯄꯤꯗꯨꯅ, "ꯌꯥꯔꯦ, ꯑꯁ ꯀꯩꯅꯣ ꯅꯪ ꯇꯧꯔꯝꯃꯤꯁꯤꯕꯣ?" ꯌꯥꯔꯤꯛ ꯉꯥꯟꯕꯁꯨ ꯃꯃꯥꯏꯗꯣ ꯅꯣꯡꯈꯠꯂꯛꯂꯒ ꯃꯨꯟꯅ ꯌꯦꯡꯂꯛꯑꯦ. ꯆꯤꯡꯈꯩꯒ ꯗꯦꯅꯦꯜꯒ ꯂꯦꯞꯇꯨꯅ ꯂꯩꯔꯝꯕꯗꯨꯗ ꯉꯥꯎꯔꯤ ꯑꯃꯨꯛ ꯁꯥꯏꯔꯛꯑꯦ. "ꯑꯥꯏ, ꯆꯤꯡꯈꯩ, ꯗꯦꯅꯦꯜ, ꯀꯩꯅꯣ ꯅꯕꯥꯅꯤꯗꯤ ꯁꯤꯗ? ꯀꯩꯗꯧꯔꯝꯃꯤꯕ? ꯍꯥ? ꯌꯨ ꯊꯛꯂꯛꯏꯔꯕ?" ꯗꯦꯅꯦꯜꯅ, ꯅꯠꯇꯦ, ꯅꯪ ꯂꯧꯂꯛꯏꯅꯦ. ꯌꯨꯝ ꯆꯠꯁꯜꯂꯛꯑꯣ." ꯌꯥꯔꯤꯛ ꯉꯥꯟꯕꯁꯨ ꯅꯣꯛꯃꯤꯒ ꯇꯧꯔꯛꯑꯒ ꯑꯃꯨꯛ ꯃꯈꯨꯠ ꯑꯅꯤꯗꯨꯅ ꯆꯤꯡꯈꯩꯒ ꯗꯦꯅꯦꯜꯒꯗ ꯂꯦꯡꯒꯣꯜꯂꯛꯂꯒ, "ꯌꯥꯗꯦ, ꯑꯩꯈꯣꯏ ꯑꯍꯨꯝ ꯑꯃꯨꯛꯀ ꯄꯦꯛ ꯑꯃ ꯄꯥꯏꯈꯤꯗꯧꯅꯤ. ꯂꯥꯛꯑꯣ." ꯋꯥꯡ ꯆꯥꯎꯕ ꯍꯥꯏꯐꯦꯠ ꯃꯥꯟꯅꯔꯤꯕ ꯑꯍꯨꯝꯗꯣ ꯌꯥꯔꯤꯛ ꯉꯥꯟꯕꯒꯤ ꯒꯥꯔꯤ ꯈꯥꯝꯂꯤꯕ ꯑꯗꯣꯝꯗ ꯂꯥꯛꯑꯦ. ꯌꯥꯔꯤꯛ ꯉꯥꯟꯕꯅ ꯅꯝꯗꯅ ꯃꯇꯥꯎ ꯑꯅꯤꯗꯨꯁꯨ ꯃꯥꯒꯤ ꯒꯥꯔꯤꯗ ꯀꯥꯍꯜꯂꯤ. ꯒꯥꯔꯤ ꯃꯅꯨꯡꯗ ꯍꯦꯛ ꯀꯥꯕꯒ ꯌꯥꯔꯤꯛ ꯉꯥꯟꯕꯗꯤ ꯃꯥꯒꯤ ꯊꯣꯛꯄ ꯉꯥꯡꯗꯒ ꯂꯩ. ꯃꯔꯤ ꯃꯈꯣꯡ ꯁꯝꯅꯗꯕ ꯋꯥ ꯀꯌꯥ ꯑꯃꯁꯨ ꯍꯥꯏꯔꯛꯑꯦ. ꯆꯤꯡꯈꯩꯅ, "ꯌꯥꯔꯦ ꯍꯥꯏꯕꯅꯤ ꯅꯪꯕꯨ. ꯅꯁꯥ ꯁꯣꯛꯅꯕꯅꯤ. ꯑꯗꯨꯃꯥꯏ ꯌꯥꯝ ꯊꯛꯆꯤꯟꯅꯨ ꯍꯥꯏꯕꯅꯤ ꯅꯪꯕꯨ." ꯗꯦꯅꯦꯜꯅ ꯑꯃꯨꯛ, "ꯑꯁꯦꯡꯕꯅꯤ, ꯌꯥꯔꯦ. ꯆꯤꯡꯈꯩꯅ ꯍꯥꯏꯁꯨ ꯍꯥꯏꯕꯅꯤ. ꯅꯪꯅ ꯁꯨꯃꯥꯏꯅ ꯇꯧꯔꯛꯏꯁꯦ ꯀꯨꯏꯔꯦꯀꯣ. ꯅꯁꯥ ꯁꯣꯛꯅꯕ ꯊꯕꯛꯇꯤ ꯇꯧꯔꯅꯣꯃꯤ ꯅꯪꯕꯨ." ꯌꯥꯔꯤꯛ ꯉꯥꯟꯕꯁꯨ ꯊꯋꯥꯏ ꯁꯥꯗꯅ ꯍꯥꯏꯔꯛꯑꯦ, "ꯑꯩꯕꯨ ꯀꯩꯗꯧꯗꯧ ꯂꯩꯔꯤꯒꯦ? ꯑꯩꯒꯤ ꯍꯔꯥꯎꯐꯝ ꯑꯣꯏꯕ ꯃꯥꯁꯨ ꯂꯣꯠꯈ꯭ꯔꯦ ꯀꯩꯅꯣ. ꯑꯩꯅ ꯁꯤꯗ ꯅꯨꯡꯉꯥꯏꯗꯧꯕꯁꯦ ꯀꯩꯅꯣ? ꯃꯥꯒꯤ ꯈꯜꯂꯒ ꯍꯤꯡꯒꯗꯧꯕꯁꯨ ꯃꯥꯗꯤ ꯏꯅꯥꯛꯇ ꯐꯥꯎ ꯂꯥꯛꯇ꯭ꯔꯦ." ꯆꯤꯡꯈꯩ ꯗꯦꯅꯦꯜ ꯑꯅꯤꯗꯨ ꯍꯟꯗꯛꯇꯤ ꯌꯥꯔꯤꯛ ꯉꯥꯟꯕꯅ ꯒ꯭ꯌꯥꯟ ꯇꯥꯗꯅ ꯍꯥꯏꯔꯛꯄ ꯋꯥꯗꯨꯗ ꯉꯛꯄꯁꯨ ꯐꯥꯎꯔꯦ. ꯌꯥꯔꯤꯛ ꯉꯥꯟꯕꯁꯨ ꯑꯃꯨꯛ ꯇꯞꯅ ꯃꯈꯥ ꯇꯥꯔꯛꯑꯦ, "ꯑꯗꯣ ꯑꯩꯅ ꯒ꯭ꯌꯥꯟ ꯌꯥꯝ ꯃꯝꯕ ꯑꯃ ꯇꯧꯔꯤ." ꯆꯤꯡꯈꯩꯅ, "ꯀꯩ ꯃꯝꯃꯤꯕ?" ꯑꯉꯥꯎꯕ ꯅꯨꯄꯥꯗꯨꯁꯨ ꯃꯈꯥ ꯇꯥꯔꯛꯑꯦ, ꯂꯣꯌꯥꯅ ꯋꯥ ꯑꯃ ꯍꯥꯏꯔꯛꯑꯦ. ꯃꯥꯅ ꯍꯥꯏꯔꯛꯏꯗꯣ ꯑꯩ ꯀꯣꯛꯁꯤꯗ ꯒ꯭ꯌꯥꯟ ꯁꯨꯡꯇꯥ ꯇꯧ ꯍꯥꯏꯕ ꯌꯥꯗ꯭ꯔꯦ. ꯇꯧ ꯉꯝꯕꯤꯗꯣ. ꯑꯩꯁꯦ ꯃꯥꯅ ꯅꯨꯡꯁꯤ ꯈꯪꯂꯛꯄꯗ ꯐꯥꯎꯕ ꯉꯥꯏꯔꯣꯏ. ꯀꯩ ꯍꯥꯏꯅꯤꯡꯉꯤꯅꯣ ꯑꯩ ꯈꯪꯗꯦ." ꯆꯤꯡꯈꯩꯁꯨ ꯗꯦꯅꯦꯜꯗ ꯍꯥꯏꯐꯦꯠ ꯌꯦꯡꯂꯛꯑꯦ. ꯌꯥꯔꯤꯛ ꯉꯥꯟꯕꯁꯨ ꯍꯟꯗꯛꯇꯤ ꯈꯣꯟꯖꯦꯜꯗ ꯈꯖꯤꯛ ꯀꯞꯂꯞ ꯇꯧꯔꯛꯑꯦ, "ꯍꯨꯔꯥꯟꯕꯤꯗꯣ. ꯃꯥꯗꯣ ꯑꯩꯅꯗꯤ ꯀꯌꯥꯅ ꯆꯨꯝꯒꯗꯕꯅꯤ. ꯑꯗꯨꯕꯨ ꯑꯩꯒꯤ ꯃꯤꯅꯨꯡꯁꯤ ꯆꯥꯎꯕ ꯊꯃꯣꯏꯁꯤꯗ ꯑꯩꯅ ꯍꯥꯞꯆꯤꯜꯂꯨꯔꯦ." ꯋꯥꯍꯩꯗꯨꯗ ꯆꯤꯡꯈꯩꯒ ꯗꯦꯅꯦꯜꯒꯁꯨ ꯌꯥꯔꯤꯛ ꯉꯥꯟꯕꯗ ꯈꯪꯌꯦꯡ ꯌꯦꯡꯂꯛꯑꯦ. ꯌꯥꯔꯤꯛ ꯉꯥꯟꯕꯁꯨ ꯑꯃꯨꯛ ꯃꯈꯥ ꯇꯥꯔꯛꯑꯦ, "ꯑꯩꯅꯁꯨ ꯃꯥꯁꯦ
ꯑꯩꯒꯤ ꯊꯋꯥꯏꯂꯛꯄꯤꯅꯦ ꯈꯟꯈ꯭ꯔꯦ, ꯈꯣꯏꯗꯥꯖꯈ꯭ꯔꯦ. ꯑꯩꯒꯤ ꯊꯃꯣꯏꯒꯁꯦ ꯂꯣꯏ ꯍꯨꯔꯥꯟꯈ꯭ꯔꯦ. ꯇꯧꯉꯝꯕꯤ ꯍꯨꯔꯥꯟꯕꯤꯗꯨꯅ ꯃꯥꯎꯗꯕꯗ ꯈꯣꯏꯔꯥꯡ ꯈꯣꯏꯁꯥꯎꯅꯕ ꯇꯠꯇꯅ ꯇꯧꯔꯛꯄꯗꯒꯤ ꯈꯪꯉꯦ ꯑꯩꯅ ꯃꯥꯁꯦ ꯅꯨꯡꯁꯤꯔꯨꯔꯦ ꯍꯥꯏꯕꯁꯦ. ꯑꯩ ꯃꯥ ꯌꯥꯝ ꯅꯨꯡꯁꯤꯌꯦ. ꯂꯩꯁꯅꯥꯁꯦ ꯑꯩꯅ ꯌꯥꯝ ꯃꯌꯥꯝ ꯑꯃ ꯅꯨꯡꯁꯤꯈ꯭ꯔꯦ. ꯑꯗꯨꯒ ꯃꯥꯅꯗꯤ ꯈꯪꯕꯤꯗꯦ. ꯑꯩꯅ ꯃꯥ ꯅꯨꯡꯁꯤ ꯍꯥꯏꯕꯗ ꯃꯥꯅ ꯍꯔꯥꯎꯅ ꯌꯦꯡꯂꯛꯄꯗꯣ ꯎꯅꯤꯡꯉꯤ. ꯑꯗꯨꯕꯨ ꯃꯕꯨꯛ ꯌꯥꯝ ꯐꯠꯇꯦ. ꯑꯩꯁꯦ ꯑꯁꯨꯛ ꯋꯥꯅ ꯂꯛꯅꯔꯒ ꯊꯝꯃꯦ. ꯃꯇꯥꯎꯅ ꯍꯥꯏꯔꯛꯂꯤꯕ ꯋꯥꯗꯨꯗ ꯈꯪꯂꯦ ꯆꯤꯡꯈꯩꯒꯤ ꯗꯦꯅꯦꯜꯒꯁꯨ ꯌꯥꯏꯔꯤꯛꯉꯥꯟꯕꯅ ꯂꯩꯁꯅꯥꯕꯨ ꯇꯁꯦꯡꯅ ꯅꯨꯡꯁꯤꯔꯦ ꯍꯥꯏꯕꯁꯤ. ꯑꯁꯨꯝꯅ ꯃꯤꯁꯛ ꯑꯃꯕꯨ ꯅꯨꯡꯁꯤꯕꯒꯤ ꯃꯇꯧ ꯎꯕꯁꯤ ꯑꯍꯥꯟꯕ ꯑꯣꯏꯅꯁꯨ ꯊꯣꯛꯂꯤ. ꯌꯥꯏꯔꯤꯛꯉꯥꯟꯕꯅ ꯑꯃꯨꯛ ꯑꯗꯣ ꯃꯥꯗꯤ ꯇꯁꯦꯡꯅ ꯑꯩꯒꯤ ꯅꯥꯛꯇ ꯂꯥꯛꯑꯔꯣꯏꯗ꯭ꯔ ꯃꯥꯜꯂꯦ. ꯑꯗꯨꯅ ꯑꯩꯁꯨ ꯃꯥꯅ ꯌꯨ ꯊꯛꯅꯨ ꯍꯥꯏꯗ꯭ꯔꯤ ꯐꯥꯎꯕ ꯊꯛꯄ ꯂꯦꯞꯄꯣꯏ. ꯆꯤꯡꯈꯩꯁꯨ ꯍꯟꯗꯛꯇꯤ ꯂꯥꯎꯔꯛꯏ. ꯍꯩ ꯌꯥꯔꯦ, ꯌꯨꯝ ꯍꯜꯂꯁꯤ. ꯑꯒ꯭ꯌꯥꯇꯇꯣꯟ, ꯃꯁꯤ ꯃꯈꯨꯠ ꯑꯝꯇ ꯄꯨꯟꯁꯤꯜꯂꯝꯃꯨ, ꯑꯗꯨꯒ ꯒꯥꯔꯤ ꯑꯃꯁꯦ ꯅꯪ ꯊꯧꯔꯛꯎ. ꯗꯦꯅꯦꯜꯁꯨ ꯀꯗꯥꯏꯗꯒꯤ ꯂꯧꯊꯣꯔꯛꯏꯕ ꯄꯣꯠ ꯆꯩꯅꯣ ꯈꯪꯗꯦ. ꯐꯤ ꯌꯥꯎꯔꯝꯂꯤꯕꯁꯤꯡꯗꯨ ꯌꯥꯏꯔꯤꯛꯉꯥꯟꯕꯒꯤ ꯃꯆꯤꯟ ꯃꯈꯣꯡ ꯃꯈꯨꯠ ꯂꯣꯏꯅ ꯄꯨꯟꯁꯤꯜꯂꯒ ꯐꯝꯍꯜꯂꯦ. ꯗꯦꯅꯦꯜꯅ ꯍꯦ ꯃꯁꯤꯗ ꯑꯣꯏꯗꯤ ꯂꯦꯡꯉꯝꯃꯔꯣꯏꯗꯅ ꯃꯥ. ꯆꯤꯡꯈꯩꯅ ꯑꯒ꯭ꯌꯥꯇꯇꯣꯟꯒꯤ ꯀꯣꯛꯁꯦ ꯀꯥꯟꯅꯔꯛꯇꯧ ꯌꯥꯝ ꯂꯩꯔꯤ ꯅꯠꯇ꯭ꯔꯥ? ꯌꯥꯔꯦ, ꯑꯁꯣꯝ ꯒꯥꯔꯤꯁꯤ ꯊꯧꯔꯛꯎ. ꯗꯦꯅꯦꯜꯅ ꯑꯃꯨꯛ ꯑꯣꯀꯦ ꯕꯥꯏ, ꯂꯥꯏꯁ꯭ꯔꯝ ꯊꯤꯕꯣꯏ. ꯑꯁꯤ ꯍꯥꯏꯔꯒ ꯗꯦꯅꯦꯜꯁꯨ ꯒꯥꯔꯤꯗꯨꯗꯩ ꯐꯟ ꯆꯣꯡꯊꯈ꯭ꯔꯦ. ꯑꯗꯨꯒ ꯑꯇꯣꯞꯄ ꯒꯥꯔꯤꯗꯨꯗ ꯀꯥꯔꯒ ꯁ꯭ꯇꯥꯔꯠ ꯇꯧꯔꯒ ꯊꯧꯕ ꯍꯧꯈ꯭ꯔꯦ. ꯑꯉꯟꯕ ꯑꯌꯨꯛꯅꯦ. ꯑꯌꯨꯛꯀꯤ ꯂꯤꯔꯤ ꯂꯤꯔꯤ ꯍꯨꯝꯂꯤꯕ ꯑꯏꯪꯕ ꯅꯨꯡꯁꯤꯠꯇꯨꯅ ꯇꯨꯝꯂꯝꯕ ꯅꯨꯄꯥ ꯃꯥꯒꯤ ꯃꯥꯏꯊꯣꯡꯗ ꯌꯩꯔꯔꯦ. ꯑꯏꯪꯕ ꯅꯨꯡꯁꯤꯠꯅ ꯃꯁꯥꯗ ꯈꯖꯤꯛ ꯌꯩꯔꯛꯄꯗꯨꯅ ꯏꯪꯕꯒꯤ ꯇꯨꯁꯨ ꯈꯖꯤꯛ ꯆꯨꯡꯕꯒꯨꯝ ꯇꯧꯋꯦ. ꯌꯥꯏꯔꯤꯛꯉꯥꯟꯕꯁꯨ ꯃꯃꯤꯠꯇꯣ ꯎꯏꯔꯨꯝ ꯄꯥꯡꯊꯣꯔꯛꯑꯦ. ꯃꯤꯀꯞ ꯑꯗꯨꯝꯅ ꯊꯣꯛꯂꯛꯄꯗ ꯃꯥꯒꯤ ꯀꯥꯗ ꯀꯩꯁꯨ ꯑꯁꯣꯛ ꯑꯄꯟ ꯌꯥꯎꯗꯅ ꯂꯩꯔꯝꯕꯗꯨꯗ ꯃꯁꯥꯗꯨ ꯈꯖꯤꯛ ꯉꯛꯄꯁꯨ ꯐꯥꯎꯔꯤꯕꯅꯤ. ꯃꯇꯧ ꯀꯔꯝꯅ ꯃꯥ ꯌꯨꯝꯗ ꯍꯟꯖꯤꯜꯂꯛꯈꯤꯕꯅꯣ ꯍꯥꯏꯕ ꯐꯥꯎ ꯅꯤꯡꯁꯤꯡꯕ ꯊꯣꯛꯇ꯭ꯔꯦ. ꯍꯤꯞꯂꯝꯕꯗ ꯐꯨꯛ ꯍꯧꯒꯠꯀꯦ ꯍꯥꯏꯅ ꯇꯧꯕꯗꯨꯁꯨ ꯃꯀꯣꯛꯇꯨ ꯆꯤꯛꯄꯅ ꯃꯥꯏꯊꯣꯡꯗꯨ ꯈꯖꯤꯛ ꯁꯨꯛꯆꯤꯜꯂꯒ ꯇꯞꯅ ꯍꯧꯒꯠꯂꯛꯑꯦ. ꯃꯈꯨꯠꯇꯨꯅ ꯃꯀꯣꯛꯇ ꯍꯥꯏꯐꯦꯠ ꯄꯥꯏꯔꯦ. ꯇꯦꯕꯜ ꯃꯅꯥꯛꯇꯨꯗ ꯅꯨꯄꯤꯒꯤ ꯁꯦꯡꯒꯥꯎ ꯑꯃ ꯂꯩꯕꯗꯨ ꯎꯕꯗ ꯌꯥꯏꯔꯤꯛꯉꯥꯟꯕꯁꯨ ꯏꯉꯛ ꯉꯛꯑꯦ. ꯀꯔꯝꯅ ꯃꯥꯒꯤ ꯀꯥꯁꯤꯗ ꯅꯨꯄꯤꯒꯤ ꯄꯣꯠꯆꯩ ꯂꯩꯔꯝꯂꯤꯕꯅꯣ ꯍꯥꯏꯅ. ꯐꯃꯨꯡꯗꯨꯗꯩ ꯍꯧꯒꯠꯂꯛꯇꯨꯅ ꯁꯦꯡꯒꯥꯎꯗꯨ ꯂꯧꯗꯨꯅ ꯌꯦꯡꯉꯤ. ꯁꯦꯡꯒꯥꯎꯗꯨꯒꯤ ꯃꯅꯨꯡꯗꯁꯨ ꯐꯣꯟ ꯑꯃꯁꯨ ꯌꯥꯎꯔꯝꯂꯦ. ꯌꯥꯏꯔꯤꯛꯉꯥꯟꯕꯁꯨ ꯐꯣꯟꯗꯨ ꯐꯠ ꯑꯣꯟ ꯇꯧꯋꯦ. ꯍꯦꯛ ꯑꯣꯟ ꯇꯧꯕꯒ ꯃꯁꯥꯗꯨ ꯁ꯭ꯋꯥꯏ ꯂꯥꯎꯕꯒꯨꯝꯁꯨ ꯇꯧꯋꯦ. ꯎꯔꯦ, ꯐꯣꯟꯗꯨꯒꯤ ꯋꯥꯜꯄꯦꯄꯔ ꯑꯣꯏꯅ ꯍꯥꯞꯂꯝꯃꯤꯕ ꯐꯣꯇꯣꯗꯣ. ꯌꯥꯏꯔꯤꯛꯉꯥꯟꯕꯁꯨ ꯉꯛꯄ ꯍꯦꯟꯃꯟꯈꯤꯕꯗꯨꯅ ꯃꯈꯨꯠ ꯅꯥꯝꯃꯗꯨꯅ ꯃꯆꯤꯟꯗꯨ ꯈꯨꯝꯗꯨꯅ ꯃꯃꯤꯠꯇꯨ ꯆꯣꯡꯊꯣꯛꯈ ꯌꯦꯡꯂꯤ. ꯑꯃꯨꯛꯁꯨ ꯀꯔꯤꯅꯣ ꯈꯪꯗꯦ, ꯇꯦꯕꯜꯗꯨꯗ ꯀꯔꯤꯒꯨꯝꯕ ꯑꯃ ꯀꯣꯏꯊꯤ ꯊꯤꯔꯦ. ꯑꯁ, ꯁꯣꯚꯦꯅꯤꯌꯔꯗꯨꯕꯣ ꯀꯥꯏꯗ ꯂꯩꯈ꯭ꯔꯖꯥꯠꯅꯣ? ꯐꯣꯟꯗꯨꯒꯤ ꯋꯥꯜꯄꯦꯄꯔ ꯑꯣꯏꯅ ꯍꯥꯞꯂꯝꯃꯤꯕ ꯐꯣꯇꯣꯗꯨ ꯎꯕꯗ ꯌꯥꯏꯔꯤꯛꯉꯥꯟꯕꯁꯨ ꯉꯛꯄ ꯍꯥꯏꯕꯗꯨ ꯑꯣꯏꯔꯦ. ꯐꯣꯇꯣꯗꯨꯃꯛꯅꯤ ꯅꯣꯡꯃ ꯂꯩꯁꯅꯥꯒꯤ ꯃꯌꯨꯝꯗ ꯃꯥꯅ ꯗꯥꯏꯔꯤ ꯑꯃꯒꯤ ꯃꯅꯨꯡꯗ ꯎꯈꯤꯕꯗꯣ. ꯄꯤꯛꯂꯤꯉꯩ ꯃꯇꯝꯗ ꯅꯣꯡꯃꯈꯛ ꯈꯝꯕ ꯁꯥꯈꯤꯕ ꯅꯨꯃꯤꯠꯇꯨꯒꯤ ꯃꯥꯒꯤ ꯁꯛꯇꯝꯒꯤ ꯑꯌꯦꯛꯄ ꯑꯣꯏꯅ ꯊꯦꯡꯅꯈꯤꯕꯅꯤ. ꯈꯪꯂꯦ ꯍꯧꯖꯤꯛꯁꯨ ꯐꯣꯟꯁꯦ ꯂꯩꯁꯅꯥꯒꯤꯅꯤ ꯍꯥꯏꯕ. ꯌꯥꯏꯔꯤꯛꯉꯥꯟꯕꯁꯨ ꯃꯈꯨꯠꯇꯨꯅ ꯐꯣꯟꯗꯨꯗ ꯆꯦꯠꯅ ꯄꯥꯏꯁꯤꯟꯈ꯭ꯔꯦ. ꯑꯗꯨꯒ ꯃꯥꯒꯤ ꯀꯥꯁꯤꯗ ꯀꯔꯤꯒꯨꯝꯕ ꯑꯃ ꯀꯣꯏꯊꯤ ꯊꯤꯔꯤ. ꯃꯆꯤꯟꯗꯨꯁꯨ ꯇꯞꯂꯞꯅ ꯁꯣꯜꯂꯤ. ꯁꯣꯚꯦꯅꯤꯌꯔꯗꯨꯕꯣ ꯀꯥꯏꯗ ꯂꯩꯈ꯭ꯔꯖꯥꯠꯅꯣ? ꯇꯦꯕꯜꯒ ꯂꯩꯔꯤꯕꯗꯣ ꯄꯨꯡꯆꯥꯏ ꯆꯥꯏꯔꯦ. ꯇꯥꯂꯛꯁꯤꯗ ꯀꯔꯤꯅꯣ ꯈꯪꯗꯦ ꯁꯣꯚꯦꯅꯤꯌꯔ ꯑꯃꯨꯛ ꯊꯤꯔꯛꯂꯤꯕꯁꯦ. ꯌꯥꯏꯔꯤꯛꯉꯥꯟꯕꯁꯨ ꯐꯪꯗ꯭ꯔꯕꯗꯨꯗ ꯃꯈꯥꯗ ꯒꯦꯠ ꯐꯝꯊꯔꯛꯏ.
ꯑꯩꯅ ꯍꯧꯖꯤꯛ ꯋꯥꯈꯜ ꯇꯥꯗꯅ ꯂꯩꯔꯤꯉꯩ ꯃꯤꯀꯨꯞꯁꯤꯗ ꯀꯔꯤꯅꯣꯃ ꯏꯅꯧ ꯅꯧꯅ ꯎꯔꯤꯕꯁꯤꯕꯣ? ꯀꯔꯤ ꯄꯥꯈꯣꯡꯅꯣ ꯅꯪꯅ ꯏꯐꯝꯗ ꯆꯠꯂꯤꯁꯤꯕꯣ ꯂꯩꯁꯅꯥ? ꯌꯥꯔꯦꯛ ꯉꯥꯟꯕꯁꯨ ꯂꯩꯁꯅꯥꯒꯤ ꯐꯣꯟꯗꯨ ꯑꯃꯨꯛ ꯀꯣꯏꯔꯛꯄ ꯍꯧꯔꯛꯏ꯫ ꯀꯟꯇꯦꯛꯇ ꯍꯥꯟꯅ ꯆꯪꯂꯨꯕꯗ ꯎꯔꯦ ꯅꯝꯕꯔ ꯁꯦꯚ ꯇꯧꯔꯝꯂꯤꯕꯗꯣ꯫ ꯃꯪꯂꯥꯟꯒꯤ ꯅꯨꯡꯁꯤꯕ ꯊꯃꯣꯏꯒꯤ ꯃꯆꯥ ꯏꯕꯨꯡꯉꯣ꯫ ꯌꯥꯔꯦꯛ ꯉꯥꯟꯕꯁꯨ ꯃꯤꯡꯗꯨꯕꯗ ꯅꯣꯛꯐꯦꯠ ꯇꯧꯔꯛꯏ꯫ ꯑꯃꯨꯛ ꯒꯦꯂꯔꯤꯗ ꯆꯪꯗꯨꯅ ꯌꯦꯡꯂꯨꯕꯗ ꯍꯦꯟꯅ ꯉꯛꯄ ꯍꯥꯏꯕꯗꯨ ꯑꯣꯏꯔꯦ꯫ ꯂꯨꯍꯣꯡꯕ ꯅꯨꯃꯤꯠꯇ ꯒ꯭ꯌꯥꯟ ꯃꯦꯟ ꯇꯥꯗꯅ ꯀꯥꯞꯈꯤꯕ ꯐꯣꯇꯣꯁꯤꯡꯗꯨꯁꯨ ꯂꯣꯏꯅ ꯌꯥꯎꯔꯝꯂꯤ꯫ ꯑꯁꯨꯝ ꯌꯦꯡꯂꯛꯄꯗ ꯐꯣꯇꯣ ꯑꯃꯈꯛ ꯊꯦꯡꯅꯔꯦ꯫ ꯖꯨꯝ ꯇꯧꯗꯨꯅ ꯁꯦꯝꯕꯁꯨ ꯃꯥꯜꯂꯤ, ꯃꯔꯝꯗꯤ ꯎꯔꯤꯕ ꯐꯣꯇꯣꯗꯣ ꯃꯥꯅ ꯍꯥꯏ ꯁ꯭ꯀꯨꯜ ꯀꯥꯔꯤꯉꯩ ꯃꯇꯝꯅꯤ꯫ ꯂꯩꯁꯅꯥꯅ ꯃꯉꯣꯟꯗ ꯂꯨꯅ ꯌꯦꯡꯖꯈꯤꯕ ꯐꯣꯇꯣꯗꯨꯅꯤ꯫ ꯌꯥꯔꯦꯛ ꯉꯥꯟꯕꯗꯤ ꯂꯥꯛꯁꯤꯟꯕ ꯉꯝꯗ꯭ꯔꯕꯅꯤ, ꯃꯔꯝꯗꯤ ꯐꯣꯇꯣꯗꯣ ꯀꯔꯝꯕ ꯃꯇꯝꯗ ꯀꯥꯞꯈꯤꯕꯅꯣ ꯍꯥꯏꯕꯁꯨ ꯃꯥꯗꯤ ꯅꯤꯡꯁꯤꯡꯕ ꯊꯣꯛꯇ꯭ꯔꯦ꯫ ꯑꯃꯨꯛ ꯃꯈꯨꯠꯇꯨꯅ ꯁ꯭ꯂꯥꯏꯁ ꯇꯧꯔꯒ ꯐꯣꯇꯣ ꯑꯃꯃꯨꯛ ꯌꯦꯡꯂꯨꯕꯗ ꯚꯥꯞ ꯇꯥꯔꯦ꯫ ꯎꯈ꯭ꯔꯤꯕ ꯐꯣꯇꯣꯗꯣ ꯊꯥꯏꯅ ꯐꯦꯌꯔꯋꯦꯜ ꯅꯨꯃꯤꯠꯇ ꯀꯥꯞꯈꯤꯕ ꯐꯣꯇꯣꯗꯨꯅꯤ ꯍꯥꯏꯕ ꯈꯪꯂꯦ꯫ ꯊꯥꯖꯗꯅ ꯂꯩꯁꯅꯥꯅ ꯑꯁꯨꯝꯅ ꯂꯣꯟꯅ ꯃꯥꯒꯤ ꯐꯣꯇꯣ ꯀꯌꯥ ꯑꯃ ꯂꯥꯠꯇꯨꯅ ꯂꯩꯔꯝꯂꯤꯕꯁꯤ ꯀꯔꯤꯒꯤꯅꯣ ꯍꯥꯏꯕ ꯋꯥꯍꯪꯁꯤ ꯇꯠꯇꯅ ꯍꯪꯂꯤ꯫ ꯀꯔꯤ ꯃꯔꯝꯒꯤ ꯍꯥꯏꯕꯁꯤꯁꯨ ꯍꯪꯗꯕꯗꯤ ꯅꯠꯇꯦ꯫ ꯆꯥꯏꯔꯤꯕ ꯃꯔꯛꯇꯨꯗ ꯃꯥꯒꯤ ꯒꯥꯔꯤ ꯁꯣꯗꯨ ꯇꯥꯔꯒ ꯎꯔꯛꯄꯗꯨꯗ ꯐꯝꯂꯝꯕ ꯅꯨꯄꯥ ꯑꯃꯁꯨ ꯐꯨꯛ ꯍꯧꯒꯠꯂꯒ ꯃꯄꯥꯟꯗ ꯄ꯭ꯔꯞ ꯄ꯭ꯔꯞ ꯊꯣꯛꯂꯛꯏ꯫ ꯏꯃꯨꯡꯒꯤ ꯃꯤꯑꯣꯏ ꯃꯃꯥꯁꯤ ꯑꯃꯗꯤ ꯃꯄꯥꯕꯨꯡ ꯄꯨꯔꯤꯛ ꯂꯦꯝꯕꯁꯨ ꯎꯗꯦ꯫ ꯏꯃꯨꯡꯗꯨꯁꯨ ꯆꯦꯛꯃꯨꯛ ꯂꯥꯎꯔꯝꯗꯦ꯫ ꯌꯥꯔꯦꯛ ꯉꯥꯟꯕꯁꯨ ꯉꯥꯏꯍꯥꯛ ꯏꯃꯨꯡꯒꯤ ꯃꯌꯥꯏ ꯀꯥꯗꯨꯗ ꯆꯞ ꯂꯦꯞꯇꯨꯅ ꯌꯦꯡꯂꯤ꯫ ꯑꯗꯨꯕꯨ ꯀꯅꯥ ꯑꯃꯠꯇ ꯎꯗ꯭ꯔꯕꯗꯨꯗ ꯃꯥꯁꯨ ꯑꯃꯨꯛ ꯃꯄꯥꯟꯗ ꯊꯣꯛꯂꯛꯏ꯫ ꯁꯨꯃꯥꯡꯗꯨꯗꯁꯨ ꯉꯟꯅ ꯑꯌꯨꯛꯀꯤ ꯀꯣꯔꯧ ꯏꯄꯥ ꯊꯧꯅꯤꯖꯕꯗꯨꯗꯤ ꯑꯗꯨꯃꯛ ꯇꯧꯔꯝꯃꯤ, ꯑꯗꯨꯕꯨ ꯏꯃꯨꯡꯒꯤ ꯃꯤ ꯑꯃꯠꯇ ꯎꯗꯦ꯫ ꯌꯥꯔꯦꯛ ꯉꯥꯟꯕꯁꯨ ꯃꯃꯥꯏꯗꯨ ꯂꯩꯊꯣꯔꯛꯂꯒ ꯀꯣꯏꯅ ꯌꯦꯡꯂꯛꯏ, ꯑꯗꯨꯕꯨ ꯀꯅꯥꯁꯨ ꯂꯩꯕꯗꯤ ꯎꯗ꯭ꯔꯦ꯫ ꯀꯥꯏꯗ ꯆꯠꯅꯈ꯭ꯔꯖꯥꯠꯅꯣ? ꯑꯁꯤꯇꯃꯛ ꯁꯣꯟꯗꯨꯅ ꯌꯥꯔꯦꯛ ꯉꯥꯟꯕꯁꯨ ꯃꯥꯒꯤ ꯒꯥꯔꯤ ꯈꯥꯝꯂꯤꯕꯗꯣꯝꯗ ꯂꯥꯛꯏ꯫ ꯒꯥꯔꯤ ꯃꯅꯨꯡꯗꯨꯁꯨ ꯑꯃꯨꯛ ꯀꯣꯏꯑꯣꯠ ꯑꯣꯠꯂꯤ꯫ ꯀꯗꯥꯏꯗꯒꯤ ꯍꯦꯛ ꯍꯥꯞꯈ꯭ꯔꯒꯦ ꯑꯩꯕꯨ? ꯑꯃꯨꯛ ꯃꯅꯤꯡꯒꯤ ꯇ꯭ꯔꯪꯗꯨ ꯍꯥꯡꯗꯣꯛꯂꯒ ꯌꯦꯡꯉꯤ꯫ ꯌꯥꯎꯔꯝꯂꯤ ꯉꯁꯤꯁꯨ꯫ ꯆꯍꯤ ꯐꯥꯔꯕꯗꯨ ꯐꯥꯎꯕ ꯅꯣꯡꯃꯇ ꯅꯤꯡꯁꯤꯡꯗꯕ ꯃꯥꯜꯂꯤ ꯑꯗꯨꯛ ꯆꯦꯛꯁꯤꯟꯅ ꯍꯥꯞꯈꯤꯕꯗꯣ꯫ ꯅꯨꯃꯤꯠꯇꯨꯗꯁꯨ ꯀꯅꯥ ꯈꯪꯍꯟꯗ ꯀꯅꯥ ꯎꯍꯟꯗ ꯂꯣꯟꯅ ꯄꯨꯔꯛꯈꯤꯕꯅꯤ ꯁꯣꯚꯦꯅꯤꯌꯔꯗꯨꯒ ꯗꯥꯏꯔꯤ ꯃꯆꯥ ꯑꯅꯤꯗꯨꯒ꯫ ꯌꯥꯔꯦꯛ ꯉꯥꯟꯕꯁꯨ ꯃꯥꯅ ꯊꯤꯔꯛꯂꯤꯕ ꯄꯣꯠꯁꯛꯇꯨ ꯐꯪꯂꯕꯗ ꯃꯥꯏꯊꯣꯡꯗꯣ ꯈꯖꯤꯛ ꯃꯀꯥ ꯂꯝꯂꯛꯂꯦ꯫ ꯁꯣꯚꯦꯅꯤꯌꯔꯗꯨꯒ ꯗꯥꯏꯔꯤ ꯃꯆꯥ ꯑꯅꯤꯗꯨꯒ ꯄꯥꯏꯗꯨꯅ ꯏꯃꯨꯡꯗ ꯄ꯭ꯔꯞ ꯄ꯭ꯔꯞ ꯆꯪꯂꯛꯏ꯫ ꯃꯥꯒꯤ ꯀꯥꯗ ꯍꯦꯛ ꯌꯧꯔꯨꯕꯒ ꯁꯣꯚꯦꯅꯤꯌꯔꯗꯨ ꯍꯥꯟꯅ ꯍꯥꯡꯗꯨꯅ ꯌꯦꯡꯉꯤ꯫ ꯁ꯭ꯀꯨꯜ ꯇꯝꯂꯤꯉꯩ ꯃꯇꯝꯗ ꯆꯍꯤ ꯈꯨꯗꯤꯡꯒꯤ ꯀ꯭ꯂꯥꯁ ꯁꯦꯛꯁꯟ ꯑꯃꯃꯝ ꯐꯣꯇꯣ ꯀꯥꯞꯈꯤꯕꯁꯤꯡꯗꯨ ꯁꯣꯚꯦꯅꯤꯌꯔꯗꯨꯗ ꯂꯣꯏꯅ ꯁꯨꯅ ꯌꯥꯎꯔꯝꯂꯤ꯫ ꯁ꯭ꯀꯨꯜꯗ ꯃꯃꯤꯡ ꯂꯩꯔꯛꯄ ꯃꯥꯒꯤ ꯃꯔꯨꯞ ꯑꯍꯨꯝꯗꯨꯒ ꯄꯨꯟꯅ ꯁ꯭ꯀꯨꯜꯒꯤ ꯁꯥꯏꯠꯇꯒꯤ ꯄ꯭ꯔꯥꯏꯖ ꯄꯤꯕꯒꯤ ꯐꯪꯁꯟ ꯀꯌꯥ ꯑꯃ ꯇꯧꯈꯤꯕꯗ ꯀꯥꯞꯈꯤꯕ ꯐꯣꯇꯣꯁꯤꯡꯗꯨꯁꯨ ꯂꯣꯏꯅ ꯁꯨꯅ ꯌꯥꯎꯔꯝꯂꯤ꯫ ꯖꯒꯣꯏ ꯁꯥꯈꯤꯕ ꯅꯨꯃꯤꯠ ꯀ꯭ꯂꯥꯁ 8 ꯀꯥꯔꯤꯉꯩ ꯃꯇꯝꯗꯨꯒꯤ ꯐꯣꯇꯣꯗꯨꯁꯨ ꯌꯥꯎꯔꯝꯂꯤ꯫ ꯐꯣꯇꯣ ꯈꯨꯗꯤꯡꯃꯛ ꯂꯩꯁꯅꯥꯅ ꯃꯥꯕꯨ ꯂꯣꯟꯅ ꯌꯦꯡꯖꯕꯒꯤ ꯃꯇꯧꯗꯨ ꯑꯗꯨꯃꯛ ꯎꯏ꯫ ꯑꯁꯨꯝ ꯌꯦꯡꯂꯛꯄꯗ ꯃꯈꯣꯏꯒꯤ ꯁ꯭ꯀꯨꯜꯒꯤ ꯑꯔꯣꯏꯕ ꯆꯍꯤ ꯀ꯭ꯂꯥꯁ 10 ꯐꯦꯌꯔꯋꯦꯜ ꯅꯨꯃꯤꯠꯇꯨꯒꯤ ꯐꯣꯇꯣꯗꯨ ꯑꯃꯨꯛ ꯎꯔꯛꯏ꯫ ꯅꯤꯡꯁꯤꯡꯂꯤ ꯅꯨꯃꯤꯠꯇꯨꯗ ꯃꯁꯥ ꯃꯥꯅ ꯇꯧꯈꯤꯕ ꯀꯌꯥꯗꯣ, ꯏꯍꯥꯟ ꯍꯥꯟꯅ ꯅꯨꯡꯁꯤ ꯏꯊꯤꯜ ꯄꯤꯈꯤꯕꯤ ꯀꯅꯥꯒꯨꯝꯕꯤ ꯑꯃꯒꯤ ꯈꯨꯗꯥꯡ ꯆꯦꯠꯅ ꯄꯥꯏꯈꯤꯕꯗꯣ ꯅꯨꯄꯥ ꯑꯃꯁꯨ ꯀꯥꯎꯗ꯭ꯔꯤ꯫ ꯑꯗꯨꯒ ꯑꯃꯨꯛꯁꯨ ꯂꯩꯁꯅꯥꯅ ꯃꯥꯕꯨ ꯂꯣꯟꯅ ꯌꯦꯡꯂꯝꯂꯤꯕ ꯑꯗꯨꯒꯤ ꯑꯥꯔꯊꯗꯤ ꯍꯧꯖꯤꯛꯁꯨ ꯈꯪꯗ꯭ꯔꯤ꯫ ꯑꯔꯣꯏꯕ ꯆꯦꯕꯥꯡꯗꯨ ꯍꯥꯡꯒꯠꯂꯨꯕꯗ ꯐꯣꯇꯣ ꯑꯃꯃꯨꯛ ꯐꯠ ꯇꯥꯔꯛꯏ꯫ ꯌꯥꯔꯦꯛ ꯉꯥꯟꯕꯁꯨ ꯐꯣꯇꯣꯗꯨ ꯈꯨꯝꯒꯠꯇꯨꯅ ꯌꯦꯡꯂꯤ꯫ ꯈꯝꯕ ꯁꯥꯈꯤꯕ ꯅꯨꯃꯤꯠꯇꯨꯒꯤ ꯂꯩꯁꯅꯥ ꯃꯈꯣꯏ ꯑꯅꯤꯒꯤ ꯆꯤꯡꯈꯩꯅ ꯂꯣꯟꯅ ꯀꯥꯞꯈꯤꯕ ꯐꯣꯇꯣꯗꯨꯅꯤ꯫ ꯐꯣꯇꯣꯗꯨ ꯀꯥꯞꯈꯤ ꯍꯥꯏꯕ ꯐꯥꯎꯕ ꯂꯩꯁꯅꯥꯗꯤ ꯈꯪꯈꯤꯗꯕꯅꯤ, ꯑꯗꯨꯒ ꯀꯔꯝꯅ ꯃꯥꯒꯤ ꯃꯐꯝꯗ ꯂꯩꯔꯝꯂꯤꯕꯅꯣ ꯍꯥꯏꯅ ꯌꯥꯔꯦꯛ ꯉꯥꯟꯕꯁꯨ ꯉꯛꯂꯤꯕꯅꯤ꯫ ꯑꯃꯨꯛ ꯗꯥꯏꯔꯤ ꯈꯔ ꯃꯟꯕ ꯃꯥꯟꯕ ꯑꯃ ꯌꯥꯎꯕꯗꯣ ꯌꯥꯔꯦꯛ ꯉꯥꯟꯕꯁꯨ ꯑꯗꯨ ꯍꯥꯟꯅ ꯌꯦꯡꯂꯛꯏ꯫ ꯑꯍꯥꯟꯕ ꯆꯦꯕꯥꯡꯗꯣ ꯍꯦꯛ ꯍꯥꯡꯕꯒ ꯑꯁꯨꯝ ꯏꯔꯝꯂꯤ: ꯗꯥꯏꯔꯤꯁꯦ ꯃꯄꯨ ꯑꯣꯏꯒꯤ ꯑꯌꯥꯕ ꯌꯥꯎꯗꯅ ꯌꯦꯡꯕꯤꯅꯨ꯫ ꯗꯥꯏꯔꯤꯁꯤꯗꯤ ꯑꯩꯅ ꯅꯨꯡꯁꯤꯕ ꯃꯤꯗꯣ ꯈꯛꯇ ꯌꯦꯡꯍꯟꯗꯣꯏꯅꯤ, ꯑꯗꯨ ꯅꯠꯇ꯭ꯔꯗꯤ ꯌꯥꯗꯦ꯫ ꯍꯦꯛ ꯂꯥꯝꯕ ꯊꯣꯛꯂꯗꯤ ꯑꯋꯥꯕ ꯆꯩꯅꯥ ꯃꯌꯥꯝ ꯐꯪꯕ ꯑꯣꯏꯌꯨ, ꯁꯨ ꯏꯆꯝ ꯆꯝꯅ ꯂꯩꯁꯅꯥꯅ ꯏꯔꯝꯂꯤꯕ ꯋꯥꯍꯩ ꯈꯔ ꯑꯗꯨ ꯄꯥꯔꯨꯕꯗ ꯌꯥꯔꯦꯛ ꯉꯥꯟꯕꯗꯤ ꯄꯨꯛꯂꯤ ꯄꯥꯏꯔꯦ꯫
ꯃꯇꯣꯝꯇꯁꯨ ꯑꯃꯨꯛ ꯁꯣꯟꯖꯩ꯫ ꯐꯪꯖꯔꯒꯦ ꯅꯪꯒꯤ ꯑꯋꯥꯕ ꯆꯩꯅꯥ ꯐꯪꯉꯣ ꯍꯥꯏꯅ ꯕꯣꯔ ꯄꯤꯔꯤꯁꯦ꯫ ꯌꯥꯝꯕꯨꯡꯁꯦ ꯐꯪꯕ ꯑꯣꯏꯔꯒꯦ ꯅꯪꯅ ꯏꯐꯝꯗ ꯆꯜꯂꯝꯕ ꯄꯥꯈꯣꯡꯁꯦ ꯃꯁꯤꯒꯤ ꯃꯇꯤꯛ ꯆꯥꯕ ꯄꯥꯈꯣꯡ ꯈꯪꯅꯤꯡꯕꯗꯨꯅ ꯑꯩ ꯅꯪꯒꯤ ꯗꯥꯏꯔꯤꯁꯦ ꯌꯦꯡꯖꯒꯦ꯫ ꯑꯁꯤ ꯍꯥꯏꯗꯨꯅ ꯆꯦ ꯑꯃꯃꯨꯛ ꯍꯥꯡꯗꯨꯅ ꯌꯦꯡꯂꯦ꯫ ꯅꯨꯡꯉꯥꯏꯔꯦ ꯀ꯭ꯂꯥꯁ 7 ꯀꯥꯔꯛꯄꯁꯤꯗ ꯄꯨꯟꯁꯤꯒꯤ ꯑꯍꯥꯟꯕ ꯑꯣꯏꯅ ꯑꯩꯒꯤ ꯑꯔꯣꯟꯕ ꯋꯥꯠꯂꯐꯝ ꯑꯣꯏꯗꯧꯔꯤꯕ ꯗꯥꯏꯔꯤ ꯅꯪꯁꯦ ꯉꯁꯤꯗꯤ ꯑꯩꯒꯤ ꯈꯨꯠꯇ ꯂꯩꯔꯦꯀꯣ꯫ ꯑꯁ ꯅꯨꯡꯉꯥꯏꯖꯔꯦ ꯁꯤꯗꯩꯗꯤ ꯑꯩꯅ ꯍꯥꯏꯅꯤꯡꯕ ꯍꯥꯏꯕ ꯌꯥꯔꯅꯤ꯫ ꯅꯨꯡꯉꯥꯏꯖꯩ꯫ ꯌꯥꯔꯤꯛ ꯉꯥꯟꯕꯁꯨ ꯑꯃꯨꯛ ꯅꯣꯛꯐꯦꯠ ꯇꯧꯔꯛꯏ꯫ ꯑꯃꯨꯛꯁꯨ ꯆꯦꯅꯥ ꯑꯃꯃꯨꯛ ꯍꯥꯡꯗꯨꯅ ꯌꯦꯡꯉꯤ꯫ One-sided love, it's hurt, and I cannot fathom the reason why you hold my joy so much in your hand. And you know what? My silence is just another word for my pain. A love like I have for you, I'll never ever know again. 이tomtanada thamoida latuna masa khanganda thambasina hena dum waba hele. Asuk nungsiruribase aina karamna phone haibaso ngamde. Ai sana khangmusu ngamde. Aibu hairada natraga hairarosiro natraga dumak ꯂꯣꯠꯈ꯭ꯔꯁꯤꯔ꯫ ꯍꯟꯗꯛꯀꯤ ꯋꯥꯍꯩꯁꯤꯡꯗꯨꯗꯤ ꯌꯥꯔꯤꯛ ꯉꯥꯟꯕꯁꯨ ꯚꯥꯞ ꯇꯥꯕ ꯉꯝꯗ꯭ꯔꯦ꯫ ꯏꯔꯝꯂꯤꯕ ꯅꯨꯃꯤꯠꯇꯨꯒꯤ ꯗꯦꯠꯇꯨꯒ ꯇꯥꯡꯗꯨꯒ ꯑꯃꯨꯛ ꯌꯦꯡꯂꯛꯏ꯫ ꯆꯍꯤ ꯑꯃꯃꯨꯛ ꯍꯦꯜꯂꯒ ꯏꯔꯝꯕ ꯑꯣꯏꯔꯝꯂꯦ꯫ 2008ꯀꯤ ꯃꯦ 6ꯇ ꯑꯣꯏꯔꯝꯃꯤ꯫ ꯌꯥꯔꯤꯛ ꯉꯥꯟꯕꯅ ꯗꯦꯠꯁꯤꯗꯤ ꯀꯩꯅꯣ? ꯅꯨꯃꯤꯠꯁꯤꯗꯤ ꯑꯩꯒꯤ ꯕꯥꯔꯗꯦꯅꯤꯅ꯫ ꯃꯥꯅꯤ ꯃꯥꯅ ꯕꯥꯔꯗꯦ ꯅꯨꯃꯤꯠꯇ ꯂꯩꯁꯅꯥ ꯎꯈꯤꯗꯕꯗꯣ ꯍꯧꯖꯤꯛꯇꯅ ꯅꯤꯡꯁꯤꯡꯂꯛꯏ꯫ ꯑꯃꯨꯛ ꯆꯦꯅꯥ ꯑꯃꯃꯨꯛ ꯍꯥꯡꯗꯨꯅ ꯌꯦꯡꯉꯨꯏ꯫ ꯂꯣꯌꯥꯉꯝꯕꯅꯣ ꯅꯪꯀꯣ ꯑꯩꯅ ꯍꯥꯏꯁꯤꯅꯤ ꯎꯁꯤꯗꯦ ꯅꯪ ꯑꯩꯅ ꯋꯥꯁꯦ ꯂꯣꯠꯀꯦ ꯈꯟꯕꯅꯤ ꯑꯗꯨꯒ ꯃꯥꯅ ꯑꯩꯒꯤ ꯗꯥꯏꯔꯤ ꯂꯣꯟꯅ ꯏꯖꯕ ꯋꯥꯍꯩ ꯈꯔꯗꯨꯕꯨ ꯍꯦꯛꯇ ꯂꯣꯟꯅ ꯄꯥꯔꯒ ꯂꯩꯔꯝꯕꯩ ꯋꯥꯅꯤ꯫ ꯂꯣꯌꯥꯉꯝꯕ ꯍꯥꯏꯅ ꯏꯔꯝꯕ ꯌꯥꯎꯔꯝꯕꯗꯨꯗ ꯌꯥꯔꯤꯛ ꯉꯥꯟꯕꯁꯨ ꯄꯤꯁꯨꯝ ꯑꯅꯤꯗꯨ ꯁꯝꯖꯤꯟꯅꯔꯛꯏ꯫ ꯃꯁꯤ ꯈꯦꯇ꯭ꯔꯤꯃꯌꯨꯝ ꯆꯟꯗꯥꯁꯦ ꯊꯥꯏꯅꯗꯩ ꯑꯩ ꯊꯋꯥꯏ ꯂꯥꯛꯄꯤꯁꯤꯗ ꯋꯥꯈꯛ ꯌꯦꯛꯂꯛꯄꯖꯥꯠꯅꯤ꯫ ꯑꯃꯨꯛ ꯆꯦꯅꯥ ꯑꯃꯃꯨꯛ ꯍꯥꯡꯗꯨꯅ ꯌꯦꯡꯂꯛꯏ꯫ ꯇꯦꯀꯣꯏꯔꯣ ꯌꯥꯔꯤꯛ ꯉꯥꯟꯕ꯫ ꯋꯥꯍꯩꯗꯨꯗ ꯌꯥꯔꯤꯛ ꯉꯥꯟꯕ ꯃꯁꯥꯗꯣ ꯁ꯭ꯋꯥꯏ ꯂꯥꯎꯕꯒꯨꯝꯁꯨ ꯇꯧꯏ꯫ ꯑꯃꯨꯛꯁꯨ ꯉꯥꯎꯕꯒꯨꯝ ꯃꯆꯤꯟꯗꯨꯗꯩ ꯇꯞꯂꯞꯅ ꯁꯣꯜꯂꯛꯏ꯫ Me gustas. Te quiero haiba wahaysibu aibu haiba ngamkhidrane. Asha khangdeda amuk aise yam tawngambi oina ukhidra aibo. Yarik nganbaso leisnana iramliba wahaido ngakna hanjin machinda sole. Te quiero yarik nganba. Me gustas. Te quiero.